ꯆꯌꯣꯜ ꯈꯨꯗꯤꯡꯒꯤ ꯂꯩꯕꯥꯛꯄꯣꯛꯄ ꯅꯨꯃꯤꯠꯇ ꯁꯟꯗꯣꯛꯆꯔꯤꯕ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ ꯃꯤꯠꯌꯦꯡ ꯇꯥꯕꯤꯔꯝꯂꯤꯕ ꯃꯌꯥꯝꯕꯨ ꯕꯦꯕꯤꯇꯥ ꯀꯣꯟꯊꯧꯖꯝꯅ ꯇꯔꯥꯝꯅ ꯑꯣꯛꯆꯔꯤ꯫ ꯊꯧꯔꯝ ꯑꯁꯤ ꯅꯧꯅ ꯏꯟꯈꯠꯂꯛꯂꯤꯕ ꯑꯉꯥꯡꯁꯤꯡꯗ ꯏꯄꯥ ꯏꯄꯨꯅ ꯊꯝꯕꯤꯔꯝꯂꯕ ꯀꯜꯆꯔ ꯑꯃꯗꯤ ꯇ꯭ꯔꯦꯗꯤꯁꯟꯒꯤ ꯃꯃꯤ ꯇꯥꯍꯧꯅꯕ ꯑꯃꯗꯤ ꯄꯥꯔꯁꯣꯅꯦꯂꯤꯇꯤ ꯍꯦꯟꯒꯠꯍꯟꯅꯕꯒꯤ ꯄꯥꯟꯗꯝꯗ ꯁꯟꯗꯣꯛꯆꯕꯅꯤ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ꯫ ꯑꯗꯣꯝ ꯑꯗꯣꯝꯒꯤ ꯆꯍꯤ 13ꯒꯤ ꯃꯈꯥꯗ ꯂꯩꯔꯤꯕ ꯑꯉꯥꯡꯁꯤꯡꯁꯨ ꯃꯈꯥꯗ ꯄꯤꯖꯔꯤꯕ ꯀꯟꯇꯦꯛ ꯅꯝꯕꯔ ꯑꯁꯤꯗ ꯀꯟꯇꯦꯛ ꯇꯧꯕꯤꯗꯨꯅ ꯁꯔꯨꯛ ꯌꯥꯍꯟꯕꯤꯌꯨ꯫ ꯀꯟꯇꯦꯛ ꯅꯝꯕꯔ ꯑꯗꯨꯗꯤ 9233577337ꯗ ꯀꯣꯜ ꯇꯧꯕꯤꯔꯛꯎ꯫ ꯉꯁꯤꯒꯤ ꯏꯄꯤꯁꯣꯗ ꯑꯁꯤꯒꯤ ꯑꯣꯏꯅꯁꯨ ꯑꯉꯥꯡꯁꯤꯡꯗꯒꯤ ꯃꯈꯜ ꯃꯈꯥ ꯀꯌꯥꯒꯤ ꯊꯧꯔꯝ ꯄꯨꯗꯨꯅ ꯂꯥꯛꯆꯔꯤ꯫ ꯑꯍꯥꯟꯕ ꯑꯁꯤꯗꯤ ꯆꯅꯨ ꯂꯥꯏꯁ꯭ꯔꯝ ꯀ꯭ꯂꯥꯁ 2ꯗꯒꯤ ꯐꯖꯔꯕ ꯏꯁꯩ ꯑꯃ ꯃꯌꯥꯝ ꯄꯨꯟꯅ ꯇꯥꯃꯤꯟꯅꯔꯁꯤ꯫ ꯑꯩꯒꯤ ꯃꯤꯡ ꯆꯅꯨ ꯂꯥꯏꯁ꯭ꯔꯝ ꯀꯧꯏ꯫ ꯑꯩ ꯀ꯭ꯂꯥꯁ 2꯫ ꯑꯩꯅ ꯉꯁꯤ ꯁꯛꯆꯒꯗꯧꯕ ꯏꯁꯩꯗꯤ ꯃꯥꯡꯈꯤꯗꯧꯔꯦ, ꯃꯨꯠꯈꯤꯗꯧꯔꯦ꯫ ꯃꯥꯡꯈꯤꯗꯧꯔꯦ, ꯃꯨꯠꯈꯤꯗꯧꯔꯦ, ꯁꯅꯥ ꯂꯩꯕꯥꯛ ꯃꯅꯤꯄꯨꯔ, ꯁꯅꯥ ꯂꯩꯕꯥꯛ ꯃꯅꯤꯄꯨꯔ, ꯃꯃꯤꯡꯇ ꯉꯥꯏꯔꯦ ꯉꯁꯤꯗꯤ, ꯃꯃꯤ ꯁꯥꯝꯂꯛꯂꯦ꯫ ꯑꯩꯒꯤ ꯍꯥꯏꯕ ꯋꯥꯈꯜꯅ ꯍꯦꯟꯈꯤꯗꯨꯅ, ꯃꯩꯁꯥ ꯂꯥꯡꯂꯤꯗꯨ ꯉꯁꯤꯗꯤ ꯏꯔꯝꯗꯝꯁꯦ, ꯃꯩꯁꯥ ꯂꯥꯡꯂꯤꯗꯨ ꯉꯁꯤꯗꯤ ꯏꯔꯝꯗꯝꯁꯦ, ꯃꯥꯡꯈꯤꯗꯧꯔꯦ, ꯃꯨꯠꯈꯤꯗꯧꯔꯦ꯫ ꯁꯅꯥ ꯂꯩꯕꯥꯛ ꯃꯅꯤꯄꯨꯔ, ꯁꯅꯥ ꯂꯩꯕꯥꯛ ꯃꯅꯤꯄꯨꯔ, ꯀꯧꯔꯛꯂꯦꯗꯣ ꯏꯃꯥꯅ, ꯊꯤꯔꯛꯂꯦꯗꯣ ꯅꯈꯣꯏꯕꯨ꯫ ꯃꯤꯠꯂꯨ ꯄꯤꯔꯥꯡ ꯀꯪꯗꯅ, ꯆꯥꯛꯅꯤ ꯐꯤꯅꯤ ꯑꯣꯏꯗꯨꯅ, ꯁꯥꯃꯨ ꯄꯥꯡꯒꯜ ꯀꯜꯂꯕ, ꯆꯤꯝꯕꯨꯔꯣꯏ ꯇꯝꯕꯨꯔꯣꯏ ꯅꯈꯣꯏꯕꯨ, ꯊꯋꯥꯏꯗꯒꯤꯁꯨ ꯍꯦꯜꯂꯤꯕ, ꯀꯥꯎꯔꯕꯔꯥ ꯏꯔꯝꯗꯝ? Thank you. Chanu ꯂꯥꯏꯁ꯭ꯔꯝꯗꯒꯤ ꯐꯖꯔꯕ ꯏꯁꯩ ꯑꯃ ꯃꯌꯥꯝ ꯇꯥꯃꯤꯟꯅꯈ꯭ꯔꯕ ꯃꯇꯨꯡ, ꯃꯊꯪ ꯑꯁꯤꯗꯤ ꯄꯨꯡꯁꯨꯕꯝ ꯄ꯭ꯔꯕꯤꯟ ꯀ꯭ꯂꯥꯁ KG 2ꯗꯒꯤ ꯐꯖꯔꯕ ꯏꯁꯩ ꯑꯃꯃꯨꯛ ꯇꯥꯕꯤꯔꯁꯤ꯫ ꯑꯩꯒꯤ ꯃꯤꯡ ꯄ꯭ꯔꯕꯤꯟ ꯀꯧꯏ꯫ Class KG. ꯏꯁꯩ ꯃꯃꯤꯡ rhyme. Johnny, Johnny, yes, Papa. Eating sugar, no, Papa. Telling lies, no, Papa. Open your mouth, ha, ha, ha. Thank you. ꯄꯨꯡꯁꯨꯕꯝ ꯄ꯭ꯔꯕꯤꯟꯗꯒꯤ ꯏꯁꯩ ꯑꯃ ꯇꯥꯕꯤꯈ꯭ꯔꯕ ꯃꯇꯨꯡ, ꯃꯊꯪ ꯑꯁꯤꯗꯤ ꯄꯨꯡꯁꯨꯕꯝ ꯂꯤꯡꯖꯦꯜ ꯀ꯭ꯂꯥꯁ KGꯗꯒꯤ ꯁꯩꯔꯦꯡ ꯑꯃꯃꯨꯛ ꯄꯨꯟꯅ ꯇꯥꯃꯤꯟꯅꯔꯁꯤ꯫ ꯑꯩ ꯃꯤꯡ ꯂꯤꯡꯖꯦꯜ ꯀꯧꯏ꯫ ꯑꯩ ꯀ꯭ꯂꯥꯁ 2꯫ ꯑꯩꯒꯤ ꯁꯩꯔꯦꯡꯁꯤꯒꯤ ꯃꯃꯤꯡꯗꯤ ꯅꯨꯡꯁꯥ ꯑꯣ ꯊꯣꯛꯂꯛꯂꯣ꯫ ꯅꯨꯡꯁꯥ ꯑꯣ ꯊꯣꯛꯂꯛꯂꯣ, ꯎꯔꯨꯝ ꯂꯩꯃ ꯆꯪꯈꯔꯣ꯫ ꯍꯥꯎꯔꯩꯕꯤꯒꯤ ꯏꯪꯈꯣꯜꯗ ꯂꯁꯤꯡ ꯄꯣꯔꯥ ꯐꯧꯕꯅꯤ꯫ ꯍꯨꯏꯅ ꯌꯦꯟꯅ ꯁꯣꯛꯀꯅꯤ, ꯄꯣꯔꯥ ꯔꯥꯕ ꯇꯤꯡ ꯇꯤꯡ ꯆꯥꯎꯔꯣ꯫ Thank you. ꯄꯨꯡꯁꯨꯕꯝ ꯂꯤꯡꯖꯦꯜꯗꯒꯤ ꯁꯩꯔꯦꯡ ꯑꯃ ꯇꯥꯃꯤꯟꯅꯈ꯭ꯔꯕ ꯃꯇꯨꯡ, ꯃꯊꯪ ꯑꯁꯤꯗꯤ ꯑꯦꯂꯥꯡꯕꯝ ꯄꯣꯔꯩꯉꯥꯟꯕ ꯀ꯭ꯂꯥꯁ 1ꯗꯒꯤ ꯁꯩꯔꯦꯡ ꯑꯃꯃꯨꯛ ꯇꯥꯃꯤꯟꯅꯔꯁꯤ꯫ My name is Poreingamba. I read in class 1. The name of my poem is Color. Red is for roses and blue is for sky. White is for snow or a cloud sailing by. Silver is for rain with the sun shining through. Yellow is for butter and buttercup too. Thank you. ꯑꯦꯂꯥꯡꯕꯝ ꯄꯣꯔꯩꯉꯥꯟꯕꯗꯒꯤ ꯁꯩꯔꯦꯡ ꯑꯃ ꯇꯥꯃꯤꯟꯅꯈ꯭ꯔꯕ ꯃꯇꯨꯡ, ꯃꯊꯪ ꯑꯁꯤꯗꯤ ꯋꯥꯍꯦꯡꯕꯝ ꯂꯟꯗꯨꯝ ꯀ꯭ꯂꯥꯁ 1ꯗꯒꯤ ꯁꯩꯔꯦꯡ ꯑꯃꯃꯨꯛ ꯃꯌꯥꯝ ꯄꯨꯟꯅ ꯇꯥꯃꯤꯟꯅꯔꯁꯤ꯫ Hello everyone, my name is Lan. I study in UKG. The name of my school is Mount Princess School. I study in class 2. The name of my poem is ꯍꯪꯉꯣꯏ ꯕꯣꯔꯥꯕꯤ꯫ ꯍꯪꯉꯣꯏ ꯕꯣꯔꯥꯕꯤ ꯅꯤꯡꯄꯥꯛꯄꯤ, ꯒꯧ ꯒꯧꯕꯨꯗꯤ ꯈꯣꯡꯉꯤꯗꯣ, ꯅꯨꯃꯤꯗꯥꯡ ꯋꯥꯏꯔꯝ ꯊꯣꯛꯂꯛꯎ, ꯇꯤꯟꯐꯥ ꯀꯥꯛꯐꯩ ꯄꯤꯖꯒꯦ, ꯇꯤꯟꯐꯥ ꯀꯥꯛꯐꯩ ꯄꯤꯖꯒꯦ꯫ ꯃꯪꯗꯧ ꯊꯧꯕꯤ ꯁꯥꯟꯅꯁꯤ, ꯀꯅꯥꯅ ꯌꯥꯝꯒꯦ ꯌꯦꯡꯅꯁꯤ꯫ Thank you. ꯋꯥꯍꯦꯡꯕꯝ ꯂꯟꯗꯨꯝꯗꯒꯤ ꯁꯩꯔꯦꯡ ꯑꯃ ꯇꯥꯃꯤꯟꯅꯈ꯭ꯔꯕ ꯃꯇꯨꯡ, ꯃꯊꯪ ꯑꯁꯤꯗꯤ ꯄꯣꯡꯁꯨꯝꯕꯝ ꯕꯦꯂꯣꯔꯤꯅꯥ ꯀ꯭ꯂꯥꯁ ꯅꯔꯁꯔꯤꯗꯒꯤ ꯐꯖꯔꯕ ꯁꯩꯔꯦꯡ ꯑꯃꯃꯨꯛ ꯃꯌꯥꯝ ꯄꯨꯟꯅ ꯇꯥꯃꯤꯟꯅꯔꯁꯤ꯫ My name is Belorina Pongshumbam. I read in class nursery B. The name of my poem is ꯇꯦ ꯇꯦꯅꯋꯥ꯫ ꯎꯔꯩ ꯆꯥꯎꯕ ꯈꯣꯡꯅꯥꯡꯅꯤ, ꯃꯅꯥ ꯄꯨꯡꯕ ꯍꯩꯅꯧꯅꯤ꯫ ꯇꯦ ꯇꯦ ꯇꯦꯅꯋꯥ, ꯄꯩꯁꯥ ꯄꯥꯇꯤ ꯇꯦꯅꯋꯥ, ꯍꯩꯅꯧꯅ ꯃꯨꯜꯂꯒ ꯇꯦꯅꯋꯥꯅ ꯍꯔꯥꯎꯏ꯫ Thank you. ꯄꯣꯡꯁꯨꯝꯕꯝ ꯕꯦꯂꯣꯔꯤꯅꯥꯗꯒꯤ ꯁꯩꯔꯦꯡ ꯑꯃ ꯇꯥꯃꯤꯟꯅꯈ꯭ꯔꯕ ꯃꯇꯨꯡ, ꯃꯊꯪ ꯑꯁꯤꯗꯤ ꯄꯣꯡꯁꯨꯝꯕꯝ ꯁ꯭ꯇꯦꯁꯤ, ꯀ꯭ꯂꯥꯁ ꯅꯔꯁꯔꯤꯗꯒꯤ ꯁꯩꯔꯦꯡ ꯑꯃꯃꯨꯛ ꯇꯥꯕꯤꯔꯁꯤ꯫ ꯑꯩ ꯃꯤꯡ ꯁ꯭ꯇꯦꯁꯤ ꯄꯣꯡꯁꯨꯝꯕꯝ꯫ ꯑꯩ ꯁꯛꯇꯣꯔꯤꯕ ꯔꯥꯏꯝꯁ ꯃꯃꯤꯡꯗꯤ ꯂꯨꯅ ꯅꯥꯟꯅ꯫ ꯂꯨꯅ ꯅꯥꯟꯅ ꯂꯩ ꯃꯇꯝꯁꯦ ꯑꯉꯥꯡ ꯑꯣꯏꯔꯤꯉꯩ꯫ ꯍꯩꯅꯕꯤꯁꯨ ꯍꯟꯁꯦ ꯑꯈꯣꯏ ꯍꯌꯦꯡ ꯆꯥꯎꯔ ꯐꯥꯎꯕ꯫ ꯁ꯭ꯀꯨꯜ ꯌꯨꯅꯤꯐꯣꯔꯝ ꯅꯥꯟꯅ ꯁꯦꯠꯁꯤ, ꯂꯨꯅ ꯅꯥꯟꯅ ꯁꯦꯠꯁꯤ꯫ ꯁ꯭ꯀꯨꯜ ꯌꯨꯅꯤꯐꯣꯔꯝ ꯅꯥꯟꯅ ꯁꯦꯠꯁꯤ, ꯂꯨꯅ ꯅꯥꯟꯅ ꯁꯦꯠꯁꯤ꯫ ꯁꯝ ꯇꯦꯟꯅ ꯀꯛꯊꯠꯁꯤ, ꯈꯨꯖꯤꯟ ꯇꯦꯟꯅ ꯀꯛꯊꯠꯁꯤ꯫ ꯁꯝ ꯇꯦꯟꯅ ꯀꯛꯊꯠꯁꯤ, ꯈꯨꯖꯤꯟ ꯇꯦꯟꯅ ꯀꯛꯊꯠꯁꯤ꯫ ꯍꯛꯆꯥꯡ ꯂꯨꯅ ꯅꯥꯟꯕꯅ ꯋꯥꯈꯜꯁꯨ ꯊꯣꯛꯄꯅꯤ, ꯊꯣꯛꯄꯅꯤ꯫ ꯂꯨꯅ ꯅꯥꯟꯅ ꯂꯩꯕ ꯇꯝꯁꯤ ꯑꯉꯥꯡ ꯑꯣꯏꯔꯤꯉꯩ, ꯑꯉꯥꯡ ꯑꯣꯏꯔꯤꯉꯩ꯫ Thank you. ꯄꯣꯡꯁꯨꯕꯝ ꯁ꯭ꯇꯦꯁꯤꯗꯒꯤ ꯁꯩꯔꯦꯡ ꯑꯃ ꯂꯧꯕꯤꯈ꯭ꯔꯕ ꯃꯇꯨꯡ, ꯑꯔꯣꯏꯕ ꯑꯣꯏꯅ ꯄꯣꯡꯁꯨꯕꯝ ꯇꯦꯅꯤꯁꯟꯗꯒꯤ ꯅꯨꯡꯁꯤꯔꯕ ꯐꯖꯔꯕ ꯁꯩꯔꯦꯡ ꯑꯃꯃꯨꯛ ꯃꯌꯥꯝ ꯄꯨꯟꯅ ꯇꯥꯃꯤꯟꯅꯔꯁꯤ꯫ ꯑꯩ ꯃꯤꯡ ꯇꯦꯅꯤꯁꯟ ꯄꯣꯡꯁꯨꯕꯝ꯫ ꯑꯩ ꯀ꯭ꯂꯥꯁꯅ KG, ꯍꯥꯏ ꯁ꯭ꯀꯨꯜꯅ K school. ꯑꯩ ꯁꯛꯇꯣꯔꯤꯕ ꯏꯁꯩꯅ ꯍꯣ ꯏꯃꯥ ꯏꯃꯥ꯫ ꯍꯣ ꯏꯃꯥ ꯏꯃꯥ ꯋꯣ, ꯑꯩꯁꯨ ꯂꯥꯛꯀꯦ ꯏꯃꯥ ꯋꯣ꯫ ꯅꯣꯡ ꯆꯨꯏ ꯂꯥꯛꯀꯅꯨ, ꯁꯥꯇꯤꯟ ꯇꯨꯗꯨꯅ ꯂꯥꯛꯀꯦ꯫ ꯂꯝꯕꯤ ꯅꯥꯜꯂꯤ ꯂꯥꯛꯀꯅꯨ, ꯆꯩꯁꯨ ꯆꯨꯗꯨꯅ ꯂꯥꯛꯀꯦ꯫ ꯏꯁꯤꯡ ꯆꯥꯎꯏ ꯂꯥꯛꯀꯅꯨ, ꯍꯤ ꯇꯣꯡꯗꯨꯅ ꯂꯥꯛꯀꯦ꯫ ꯂꯥꯛꯀꯅꯨꯗ ꯏꯕꯦꯝꯃ, ꯂꯥꯛꯀꯅꯨꯗ ꯏꯕꯦꯝꯃ, ꯑꯩꯅ ꯍꯌꯦꯡ ꯆꯥꯎꯔꯒ, ꯆꯥꯎꯔ ꯐꯔꯦꯡ ꯐꯥꯔꯒ, ꯁꯟꯖꯦꯟ ꯊꯣꯡꯒꯤ ꯊꯣꯡꯌꯥꯏꯗ ꯗꯣꯂꯥꯏ ꯐꯩꯅ ꯇꯣꯡꯕꯗ, ꯏꯃꯥꯅ ꯏꯃꯨꯡ ꯀꯧꯕꯗ ꯍꯥꯎ ꯈꯨꯝꯃꯔꯣꯏ, ꯍꯥꯎ ꯈꯨꯝꯃꯔꯣꯏ꯫ Thank you. ꯄꯣꯡꯁꯨꯕꯝ ꯇꯦꯅꯤꯁꯟꯗꯒꯤ ꯁꯩꯔꯦꯡ ꯑꯃ ꯇꯥꯕꯤꯈ꯭ꯔꯕ ꯃꯇꯨꯡ, ꯉꯁꯤꯒꯤ ꯑꯣꯏꯅꯗꯤ ꯃꯃꯤ TVꯅ ꯆꯌꯣꯜ ꯈꯨꯗꯤꯡꯒꯤ ꯁꯟꯗꯣꯛꯆꯕ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ ꯂꯣꯏꯁꯤꯟꯅꯅꯕꯒꯤ ꯇꯥꯟꯖꯥ ꯑꯗꯨ ꯌꯧꯔꯛꯂꯦ꯫ ꯃꯊꯪ ꯆꯌꯣꯜꯗ ꯑꯃꯨꯛ ꯃꯌꯥꯝ ꯄꯨꯟꯅ ꯊꯦꯡꯅꯃꯤꯟꯅꯔꯁꯤ꯫ ꯃꯃꯤ TVꯕꯨ ꯃꯤꯠꯌꯦꯡ ꯇꯥꯕꯤꯔꯝꯂꯤꯕ ꯃꯌꯥꯝꯕꯨ ꯕꯦꯕꯤꯇꯥ ꯀꯣꯟꯊꯧꯖꯝꯅ ꯑꯃꯨꯛꯀ ꯍꯟꯅ ꯈꯨꯔꯨꯝꯖꯔꯤ꯫